Hello Hello guys. guys, ma'am. Welcome back. Welcome back. Matam kuina video namudraba tungda ngasi mo kena tore anoba video ama puraga khoi mayam gi damakta lae adu keno ne matam kuina khoina video thado ubuje keno ne khoi dukan aina retirement lawra matungda dukan ama kanna management keno dukan ama phamnaba khoi kanna honaba ko adagi hek Nongna hawrapajana phamakpa hꯧbanina khara chinba khitang haitare. chinba haitare ko ꯁꯦꯝꯕ ꯁꯥꯕ ꯑꯗꯨ ꯑꯗꯥ ꯍꯦꯟꯅ ꯇꯦꯅ ꯃꯌꯥꯝ ꯇꯧꯕꯗꯣ ꯑꯗꯨꯒꯤ ꯃꯇꯝ ꯐꯪꯗ꯭ꯔꯦ ꯑꯗꯣ ꯉꯁꯤꯁꯦ ꯚꯦꯂꯦꯟꯇꯥꯏꯟ ꯅꯨꯃꯤꯠꯁꯨ ꯇꯥꯔꯦ ꯑꯗꯨꯒ ꯚꯦꯂꯦꯟꯇꯥꯏꯟ ꯅꯨꯃꯤꯠꯀꯤ ꯈꯨꯗꯣꯡꯆꯥꯕꯁꯦ ꯂꯧꯔꯒ ꯑꯩꯈꯣꯏ ꯚꯤꯗꯤꯑꯣ ꯑꯃ ꯀꯩꯅꯣ ꯇꯧꯕꯅꯦ ꯉꯁꯥꯏꯗꯒꯤꯅꯦꯀꯣ ꯚꯤꯗꯤꯑꯣꯁꯨ ꯂꯧꯒꯦ ꯑꯗꯒꯤ ꯁꯨꯝ ꯚꯦꯂꯦꯟꯇꯥꯏꯟ ꯗꯦ ꯅꯨꯃꯤꯠꯁꯨ ꯇꯥꯏ ꯑꯗꯨꯒꯤ ꯁꯨꯝ ꯀꯦꯛ ꯃꯆꯥ ꯑꯃ ꯀꯛꯑꯒ ꯁꯨꯝ ꯃꯦꯃꯣꯔꯤ ꯑꯣꯏꯅꯕꯅ ꯍꯥꯏꯗꯤ ꯊꯕꯛꯁꯨ ꯂꯣꯏꯁꯤꯜꯂꯛꯑꯕꯅꯤ ꯄꯣꯊꯥꯔꯕꯅꯤꯅ ꯍꯥꯏꯗꯤ ꯍꯥꯟꯅꯗꯤ ꯁꯨꯝ ꯊꯕꯛ ꯃꯐꯝꯗꯒ ꯂꯩꯕꯅꯤꯅ ꯍꯥꯏꯗꯤ ꯀꯩ ꯍꯥꯏꯇꯥꯔꯦ ꯃꯌꯥꯝ ꯃꯔꯛꯇ ꯂꯩꯔꯤꯉꯩꯗꯗꯤ ꯁꯨꯝ ꯀꯨꯝꯍꯩ ꯍꯔꯥꯎꯁꯦ ꯅꯨꯡꯉꯥꯏꯕꯒꯤ ꯑꯗꯒꯤ ꯁꯨꯝ ꯅꯤꯡꯁꯤꯡꯕ ꯑꯗꯨꯝ ꯑꯣꯏꯗꯅꯀꯣ ꯍꯧꯖꯤꯛꯁꯤꯅ ꯁꯤꯚꯤꯜ ꯂꯥꯏꯐꯇ ꯂꯩꯔꯕꯅꯤꯅ ꯁꯨꯔꯒ ꯆꯥꯕ ꯃꯇꯝꯅꯦ ꯍꯥꯏꯇꯥꯔꯦꯀꯣ ꯑꯗꯨꯅ ꯆꯠꯅꯕ ꯈꯣꯠꯅꯕ ꯂꯩꯀꯥꯏꯒꯤ ꯀꯔꯤꯒꯤ ꯑꯗꯒꯤ ꯍꯧꯖꯤꯛꯇꯤ ꯂꯨꯍꯣꯡ ꯃꯇꯝꯁꯨ ꯑꯣꯏꯕꯅꯤꯅꯀꯣ ꯂꯨꯍꯣꯡꯕ ꯆꯠꯂꯨꯔꯦꯁꯦ ꯂꯨꯍꯣꯡꯕ ꯆꯠꯂꯨꯔꯒ ꯄꯨꯡ 10 ꯍꯦꯜꯂꯦꯕꯀꯣ ꯃꯥꯅ ꯍꯜꯂꯛꯏꯁꯦ ꯅꯨꯃꯤꯗꯥꯡ ꯊꯦꯡꯉꯦꯕꯀꯣ ꯑꯗꯣ ꯁꯨꯝ ꯍꯥꯏꯗꯤ ꯚꯤꯗꯤꯑꯣ ꯑꯝꯇꯪ ꯅꯝꯒꯦꯅ ꯁꯨꯝ ꯀꯨꯏꯅꯗꯩ ꯈꯟꯕ ꯍꯥꯏꯇꯥꯔꯦ ꯑꯗꯣ ꯈꯟꯕꯗꯣ ꯉꯁꯤ ꯇꯥꯟ ꯆꯥꯕ ꯑꯣꯏꯔꯦꯕꯀꯣ ꯑꯗꯣ ꯃꯌꯥꯝꯗ ꯃꯇꯝ ꯀꯨꯏꯔꯕꯩ ꯃꯇꯨꯡꯗ ꯚꯤꯗꯤꯑꯣ ꯑꯃ ꯁꯦꯝꯃꯒ ꯊꯥꯒꯠꯆꯔꯛꯇꯣꯏꯅꯦ ꯑꯗꯣ ꯃꯌꯥꯝꯁꯨ ꯌꯦꯡꯕꯤꯔꯣ ꯑꯗꯨꯗꯤ ꯀꯦꯛ ꯀꯛꯑꯒ ꯆꯥꯔꯒ ꯇꯧꯔꯁꯤꯅꯦ ꯚꯦꯂꯦꯟꯇꯥꯏꯟꯒꯤ ꯅꯨꯡꯉꯥꯏꯕ ꯐꯣꯡꯗꯣꯛꯑꯁꯤ ꯑꯗꯣ ꯍꯣꯏ ꯃꯌꯥꯝꯁꯨ ꯅꯨꯡꯉꯥꯏ ꯅꯨꯡꯉꯥꯏꯅ ꯚꯦꯂꯦꯟꯇꯥꯏꯟ ꯀꯩꯅꯣ ꯇꯧꯕꯤꯌꯨ ꯍꯥꯏꯗꯤ ꯁꯔꯨꯛ ꯌꯥꯕꯤꯌꯨ ꯅꯨꯡꯉꯥꯏ ꯅꯨꯡꯉꯥꯏꯅ ꯑꯦꯟꯖꯣꯏ ꯇꯧꯕꯤꯌꯨ ꯃꯇꯨꯡꯒꯤ ꯚꯤꯗꯤꯑꯣ ꯇꯥꯔꯛꯄꯗ ꯑꯩ ꯌꯥꯎꯕ ꯌꯥꯏ ꯌꯥꯎꯗꯕ ꯌꯥꯏ ꯃꯥꯗꯤ ꯑꯗꯨꯝ ꯁꯦꯝꯃꯛꯑꯅꯤꯀꯣ ꯍꯥꯏꯗꯤ ꯈꯔ ꯑꯩꯅ ꯁꯦꯝꯃꯛꯀꯦ ꯊꯕꯛ ꯆꯤꯟꯕꯅꯤꯅꯅꯦ ꯑꯩ ꯃꯇꯝꯁꯦ ꯌꯨꯝꯗ ꯑꯗꯨꯝ ꯐꯪꯗꯕꯀꯣ ꯂꯩꯔꯕꯅꯤꯅꯅꯦ ꯃꯔꯛ ꯃꯔꯛꯇꯕꯨꯗꯤ ꯑꯩ ꯑꯗꯨꯝ ꯌꯥꯎꯔꯛꯀꯅꯤꯕꯀꯣ ꯅꯍꯥꯟꯗꯩ ꯁꯦꯝꯒꯦꯁꯨ ꯇꯧꯋꯦꯕꯀꯣ ꯑꯗꯣ ꯁꯨꯝ ꯏꯕꯥꯅꯤ ꯑꯗꯨꯝ ꯍꯥꯟꯅ ꯄꯨꯟꯅ ꯑꯗꯨꯝ ꯁꯦꯝꯃꯝꯕꯅꯤꯅꯅꯦ ꯑꯩꯅꯁꯨ ꯍꯥꯏꯗꯤ ꯏꯊꯟꯗ ꯅꯝꯕꯗꯨꯁꯨ ꯇꯟꯕꯀꯣ ꯑꯗꯒꯤ ꯁꯨꯝ ꯍꯥꯏꯗꯤ ꯀꯩ ꯍꯥꯏꯗꯣꯏꯅꯣ ꯈꯪꯗꯦ ꯑꯗꯨꯅ ꯁꯨꯝ ꯏꯊꯟꯗ ꯅꯝꯕ ꯁꯨꯝ ꯇꯟꯕꯗꯒꯤ ꯁꯨꯝ ꯀꯩ ꯍꯥꯏꯗꯣꯏꯅꯣ ꯁꯨꯡꯅꯝ ꯅꯝꯈꯤꯗ꯭ꯔꯦ ꯁꯨꯡꯅꯝ ꯅꯝꯈꯤꯗꯕꯗꯒꯤ ꯑꯗꯨꯝ ꯈꯔ ꯇꯟꯁꯤꯜꯂꯛ ꯇꯧꯔꯒ ꯁꯨꯝ ꯇꯟꯁꯤꯜꯂꯛꯄꯗꯣ ꯑꯗꯨ ꯇꯧꯕ ꯍꯥꯏꯇꯥꯔꯦ ꯑꯗꯣ ꯍꯧꯖꯤꯛ ꯁꯨꯝ ꯌꯨꯝꯗ ꯑꯗꯨꯝ ꯂꯩꯔꯕꯅꯤꯅꯅꯦ ꯀꯩꯝ ꯇꯧꯅꯤꯡꯉꯥꯏ ꯂꯩꯇ꯭ꯔꯕꯅꯤꯅ ꯃꯌꯥꯝꯒ ꯁꯨꯝ ꯋꯥꯔꯤ ꯋꯥꯇꯥꯏ ꯁꯥꯟꯅꯔꯒ ꯃꯌꯥꯝꯒ ꯁꯨꯝ ꯑꯋꯥ ꯅꯨꯡꯉꯥꯏ ꯇꯥꯟꯅꯔꯒ ꯂꯩꯕꯅ ꯅꯨꯡꯉꯥꯏꯗꯣꯏ ꯃꯥꯜꯂꯦꯅ ꯁꯨꯝ ꯈꯜꯂꯛꯄ ꯍꯥꯏꯇꯥꯔꯦ ꯑꯗꯨꯒꯤꯅꯦ ꯃꯌꯥꯝ ꯑꯗꯨꯗꯤ ꯑꯗꯨꯝ ꯃꯈꯥ ꯃꯌꯥꯝ ꯇꯥꯅ ꯍꯣꯏ ꯀꯩꯅꯣ ꯀꯩꯅꯣ ꯇꯧꯔꯛꯀꯦ ꯇꯧꯔꯁꯦ ꯃꯌꯥꯝ ꯌꯦꯡꯕꯤꯌꯨ ꯉꯁꯤꯒꯤ ꯑꯣꯏꯅꯗꯤ ꯑꯩꯈꯣꯏ ꯀꯦꯛ ꯀꯛꯑꯒꯦ ꯑꯗꯨꯒ ꯑꯗꯨꯃꯥꯏꯅ ꯚꯦꯂꯦꯟꯇꯥꯏꯟꯒꯤ ꯃꯌꯥꯝꯅ ꯅꯨꯡꯉꯥꯏꯕ ꯑꯗꯨꯃꯥꯏꯅ ꯑꯩꯈꯣꯏꯁꯨ ꯃꯇꯦꯛ ꯑꯃꯇꯪ ꯃꯆꯥ ꯑꯃ ꯍꯥꯏꯗꯤ ꯁꯔꯨꯛ ꯌꯥꯒꯦꯕ ꯍꯣꯏ ꯍꯣꯏ ꯑꯗꯨꯗꯤ ꯃꯌꯥꯝ ꯀꯦꯛ ꯀꯛꯐꯝꯗ ꯑꯃꯨꯛ ꯆꯠꯂꯁꯦ ꯐꯖꯅ ꯅꯣꯏꯔꯦꯍꯦ ꯅꯪꯁꯨ ꯅꯣꯏꯔꯝꯃꯦ ꯑꯩꯁꯨ ꯅꯣꯏꯔꯝꯃꯦ ꯀꯦꯃꯦꯔꯥ ꯃꯃꯥꯡꯁꯦ ꯀꯨꯏꯔꯕꯅꯤꯅ ꯊꯣꯛꯇꯕ ꯃꯌꯥꯝ ꯀꯦꯛ ꯀꯛꯐꯝ ꯐꯖꯅ ꯆꯠꯂꯁꯦ ꯅꯣꯏꯔꯝꯃꯦ ꯑꯗꯨꯗꯤ ꯀꯦꯛ ꯀꯛꯑꯒ ꯀꯩꯀꯩꯅꯣ ꯈꯔ ꯆꯥꯔꯒ ꯀꯩꯅꯣ ꯑꯩꯗꯤ ꯇꯧꯔꯒꯦ ꯃꯥ ꯉꯥꯏ ꯐꯖꯅꯁꯨ ꯇꯨꯝꯃꯝꯃꯕꯅꯦ ꯃꯤꯀꯞ ꯑꯃꯃꯨꯛ ꯇꯨꯝꯃꯝꯃꯦꯕ ꯑꯩꯗꯤ ꯍꯣꯏ ꯑꯗꯨꯗꯤ ꯃꯌꯥꯝ ꯀꯦꯛ ꯁꯣꯝꯗ ꯀꯛꯐꯝ ꯂꯣꯝꯗ ꯚꯦꯂꯦꯟꯇꯥꯏꯟ ꯗꯦ ꯇꯧꯒꯦ ꯇꯧꯕꯅꯦ ꯑꯩꯁꯨ ꯂꯨꯍꯣꯡꯕ ꯑꯃ ꯆꯠꯂꯨꯔꯕ ꯀꯦꯛꯇꯤ ꯁꯤ ꯂꯩꯔꯦ ꯏꯁꯇꯤꯛ ꯀꯟꯅ ꯊꯤꯔꯤ ꯇ꯭ꯔꯥꯏꯄꯣꯠ ꯑꯗꯨ ꯌꯥꯎꯕ꯭ꯔꯣ ꯇ꯭ꯔꯥꯏꯄꯣꯠꯇꯣ ꯚꯤꯗꯤꯑꯣ ꯅꯝꯕꯤꯒꯗꯕ ꯀꯨꯏꯕꯒꯤ ꯃꯩꯇꯥꯅ ꯂꯩꯔꯦ ꯁꯦ ꯍꯥꯞꯄꯣ ꯍꯥꯞꯀꯦ ꯀꯦꯛꯇꯣ ꯍꯥꯟꯅ ꯍꯥꯡꯇꯣꯛꯑ ꯌꯦꯡꯒꯦ ꯑꯍꯤꯡ ꯇꯥꯔꯦ ꯇꯥꯗ꯭ꯔꯤꯍꯦ ꯄꯨꯡ 9:10 ꯇꯥꯔꯦ 이반이 케이크이 퍼져해. 해피 발렌타인데이 타이.
ꯑꯩ ꯀꯣꯏꯆꯠ ꯆꯠꯂꯤꯁꯤ ꯊꯥꯡ ꯑꯃ ꯄꯥꯏꯔꯒ ꯌꯨꯝꯁꯦ ꯀꯩꯅꯣ ꯇꯧꯔꯦ ꯌꯥꯝ ꯆꯤꯜꯂꯦ ꯁꯥꯕꯕꯨꯗꯤ ꯑꯩꯈꯣꯏ ꯁꯥꯔꯅꯤ ꯍꯟꯗꯛ ꯅꯕꯦꯝꯕꯔ ꯗꯤꯁꯦꯝꯕꯔꯗꯩ ꯌꯨꯝ ꯁꯥꯕ ꯍꯧꯔꯅꯤ ꯌꯨꯝ ꯁꯥꯗ꯭ꯔꯤꯐꯥꯎꯗꯤ ꯌꯥꯝ ꯆꯤꯜꯂꯦ ꯎꯄꯥꯏ ꯂꯩꯇꯦ ꯀꯩ ꯃꯥꯅ ꯁꯦꯝꯃꯤꯁꯤꯕꯣ ꯌꯦꯡꯉꯤ ꯀꯩꯀꯩꯅꯣ ꯏꯛ ꯆꯧꯃꯤꯟ bread salad butter ꯈꯪꯉꯤꯅꯦ ꯑꯣꯟꯊꯔꯛꯏꯁꯤꯗꯤ ꯑꯩ ꯌꯦꯡꯉꯛꯀꯦ ꯌꯦꯡꯉꯣ ꯆꯪꯉꯣ ꯇꯥꯋꯦꯜꯗꯨꯒ ꯌꯥꯝ ꯐꯖꯩꯌꯦ ꯇꯥꯋꯦꯜꯁꯤꯒ ꯇꯧꯔꯤꯁꯤꯗꯤ ꯑꯩꯒꯤ ꯈ꯭ꯋꯥꯡ ꯌꯥꯏꯅꯕ ꯃꯩꯇꯥꯟꯁꯤꯅ ꯍꯌꯦꯡꯋꯥꯏꯒꯤ ꯍꯦꯄꯤ ꯚꯦꯂꯦꯟꯇꯥꯏꯟꯁ ꯗꯦ ꯅꯨꯡꯗꯥꯡ ꯑꯣꯏꯕꯩꯅꯤ ꯀꯟꯅ ꯉꯥꯡ ꯌꯥꯗꯦ ꯊꯦꯡꯉꯦꯕ ꯃꯤ ꯂꯣꯏ ꯇꯨꯝꯅꯈ꯭ꯔꯦ ꯀꯃꯥꯏꯅ ꯇꯧꯗꯣꯏꯅꯣ ꯑꯣꯏꯅꯔꯦ ꯍꯦꯄꯤ ꯚꯦꯂꯦꯟꯇꯥꯏꯟ ꯌꯥꯔꯦ ꯑꯃꯃꯝ ꯊꯣꯛꯑꯒ ꯑꯩ ꯇꯧꯔꯛꯑꯒꯦ ꯀ꯭ꯔꯤꯝꯅ ꯑꯅꯝꯕ ꯑꯣꯏꯔꯦ ꯅꯉꯣꯟꯗ ꯍꯥꯟꯅ ꯏꯜꯂꯛꯀꯦ ꯏꯕꯥꯅꯤ ꯏꯟꯅꯔꯁꯦ ꯍꯥꯎꯋꯦ ꯌꯥꯝ ꯊꯤꯅ ꯍꯥꯎꯋꯦ ꯉꯥꯏꯕ ꯌꯥꯝ ꯋꯥꯈꯔꯦ ꯄꯨꯡ 10 ꯇꯥꯗꯣꯔꯦꯕ ꯃꯥ ꯍꯜꯂꯛꯏꯁꯦ ꯊꯦꯡꯉꯦꯕ ꯌꯥꯝꯅ ꯑꯗꯣ ꯊꯦꯡꯉꯁꯨ ꯊꯦꯡꯅ ꯄꯥꯡꯊꯣꯛꯈ꯭ꯔꯦ ꯀꯨꯏꯔꯦ ꯚꯤꯗꯤꯑꯣ ꯊꯥꯒꯠꯄ ꯉꯝꯗꯕ ꯌꯥꯝꯅ ꯀꯨꯏꯔꯦ ꯌꯥꯝ ꯊꯤꯅ ꯀꯨꯏꯔꯦ ꯁꯤꯁꯦ ꯈꯤꯇꯪ ꯄꯨꯁꯜꯂꯛꯑꯣꯅꯦ ꯁ꯭ꯋꯥꯏꯗ ꯅꯪ ꯀꯦꯛ ꯌꯥꯝ ꯆꯥꯅꯤꯡꯉꯦ ꯍꯥꯏꯕꯗꯣ ꯄꯨꯁꯜꯂꯛꯑꯣ ꯑꯩꯗꯤ ꯑꯊꯨꯝꯕ ꯆꯥꯔꯗꯤ ꯆꯥꯛ ꯆꯥꯕ ꯉꯝꯃꯔꯣꯏ ꯆꯥꯛꯁꯨ ꯊꯣꯡꯗꯦ ꯀꯩꯅꯣ ꯍꯥꯎꯋꯦ ꯑꯩꯅ ꯍꯥꯟꯅ ꯆꯥꯕ ꯑꯩ ꯆꯥꯕ ꯀꯩꯝ ꯉꯝꯃꯔꯣꯏ ꯀꯦꯛꯁꯦ ꯁꯤꯁꯨ ꯂꯨꯍꯣꯡꯕꯩ ꯄ꯭ꯂꯥꯎ ꯁꯤꯅ ꯇꯥꯃꯣꯅ ꯂꯨꯍꯣꯡ ꯆꯠꯂꯨꯕꯒꯤ ꯄ꯭ꯂꯥꯎ ꯆꯥꯔꯣꯏꯗ꯭ꯔꯣ ꯑꯆꯥꯔ ꯆꯥ ꯌꯥꯖꯥꯠꯂꯣ ꯈꯪꯗꯦ
Ama. Cheers to it. Cheers. Yan yam thak tong man din na kitang kakahiban. Hao ka niya doon bread to. Ing ka ba niya na hao ka wala. Oh, okay. Ui hana cha leirꯝꯃꯤꯁꯤꯕꯨ ꯑꯃꯨꯛ ꯑꯥꯗ ꯆꯥꯕꯗꯣ ꯄꯦꯜꯂꯛꯇ꯭ꯔꯕꯣ Kitang ufata. ꯃꯌꯥꯝ ꯄꯨꯝꯅꯃꯛ ꯍꯥꯏꯇꯥꯔꯦꯀꯣ ꯃꯌꯥꯝ ꯄꯨꯝꯅꯃꯛ ꯑꯩꯒꯤ ꯚꯤꯗꯤꯑꯣ ꯌꯦꯡꯕꯤꯔꯤꯕ ꯃꯌꯥꯝ ꯄꯨꯝꯅꯃꯛ ꯑꯩꯒꯤ ꯃꯥꯏꯀꯩꯗꯒꯤ ꯅꯪꯒꯤ ꯃꯥꯏꯀꯩꯗꯩꯁꯨ ꯃꯥꯏꯀꯩꯗꯩꯁꯨ ꯍꯦꯞꯄꯤ ꯚꯦꯂꯦꯟꯇꯥꯏꯟꯁ ꯗꯦ ꯃꯌꯥꯝ ꯄꯨꯝꯅꯃꯛ ꯑꯗꯨꯒ ꯅꯨꯡꯉꯥꯏꯃꯤꯟꯅꯔꯁꯤ ꯑꯐꯕ ꯉꯥꯛꯇ ꯑꯣꯏꯃꯤꯟꯅꯁꯦꯅ ꯄꯥꯎꯖꯦꯜ ꯄꯤꯖꯔꯤ ꯑꯗꯣ ꯀꯟꯅ ꯆꯥꯔꯦ ꯑꯩꯗꯤ ꯑꯣꯛꯇ꯭ꯔꯤ ꯍꯥꯏꯐꯦꯠꯇꯪ ꯑꯣꯛꯇꯕ ꯑꯩꯁꯨ ꯄꯤꯌꯨꯗꯅ ꯋꯤꯁ ꯍꯦꯞꯄꯤ ꯚꯦꯂꯦꯟꯇꯥꯏꯟ ꯗꯦ ꯑꯩꯗꯤ ꯌꯥꯝ ꯋꯥꯔꯦ ꯋꯥ ꯉꯥꯡꯅꯤꯡꯗ꯭ꯔꯦ ꯉꯁꯥꯏ ꯑꯌꯨꯛꯇꯩ ꯒꯥꯔꯤ ꯊꯧꯕꯗꯣ ꯍꯧꯖꯤꯛ ꯐꯥꯎ ꯊꯧꯔ ꯂꯥꯛꯏꯁꯤꯅꯦ ꯑꯗꯨꯅ ꯃꯇꯝꯁꯦ ꯁꯨꯡꯐꯪ ꯐꯪꯗꯦꯕ ꯚꯤꯗꯤꯑꯣ ꯅꯝꯕꯒꯤ ꯑꯗꯨꯃꯥꯏꯅ ꯃꯦꯅꯦꯖꯃꯦꯟ ꯍꯥꯏꯗꯤ ꯀꯩꯀꯩ ꯁꯤꯜ ꯂꯥꯡꯉ ꯃꯌꯥꯝ ꯇꯧꯔꯝꯕꯁꯤꯗꯅꯦ ꯅꯝꯃꯁꯤꯅ ꯅꯝꯃꯤꯅꯦ